ꯗ꯭ꯔꯛꯅ ꯃꯥꯡꯍꯜꯂꯤꯕꯁꯦ ꯑꯩ ꯏꯁꯥ ꯈꯛꯇ ꯅꯠꯇꯦ ꯑꯩꯒꯤ ꯏꯃꯨꯡ ꯃꯅꯨꯡ ꯈꯛꯇꯁꯨ ꯅꯠꯇꯦ ꯑꯩꯒꯤ ꯂꯩꯀꯥꯏ ꯈꯛꯇꯁꯨ ꯅꯠꯇꯦ ꯑꯩꯈꯣꯏꯒꯤ ꯈꯨꯟꯅꯥꯏꯁꯦ ꯂꯣꯏꯅ ꯃꯥꯡꯍꯜꯂꯤꯕꯅꯦ ꯏꯁꯥꯕꯨ ꯅꯨꯡꯁꯤꯌꯨ ꯏꯃꯥ ꯏꯄꯥꯕꯨ ꯅꯨꯡꯁꯤꯕꯤꯌꯨ ꯃꯔꯥꯜ ꯂꯩꯖꯗ꯭ꯔꯕ ꯑꯩꯒꯤ ꯅꯨꯄꯤ ꯀꯔꯤꯁꯨ ꯈꯪꯖꯗ꯭ꯔꯤꯕ ꯑꯩꯒꯤ ꯏꯆꯥꯁꯤꯡ ꯀꯥꯏꯅꯅꯕ ꯀꯛꯁꯤꯜꯂꯣꯏꯗꯧꯅꯤ ꯅꯣꯏ ꯃꯌꯥꯝ ꯄꯦꯟꯗꯕ ꯀꯌꯥ ꯂꯩꯔꯝꯒꯅꯤ ꯅꯤꯡꯕ ꯊꯨꯡꯗꯕ ꯀꯌꯥꯁꯨ ꯂꯩꯔꯝꯒꯅꯤ ꯑꯄꯥꯝꯕ ꯀꯌꯥ ꯑꯃ ꯂꯩꯔꯝꯒꯅꯤ ꯄꯨꯝꯅꯃꯛꯇꯨꯒꯤ ꯃꯍꯩ ꯃꯌꯥꯏ ꯀꯥꯕ ꯗ꯭ꯔꯛꯇ ꯈꯛ ꯑꯣꯏꯍꯜꯂꯣꯏꯗꯧꯅꯤ ꯑꯩꯒꯤ ꯅꯤꯡꯉꯝꯗ꯭ꯔꯕ ꯄꯨꯟꯁꯤꯒꯤ ꯇꯥꯡꯀꯛ ꯈꯔ ꯅꯣꯏꯗ ꯂꯤꯒꯦ ꯁꯦꯅꯣ ꯃꯆꯥꯁꯤ ꯃꯃꯤꯡ ꯆꯟꯕꯩ ꯋꯥꯈꯜꯗꯤ ꯂꯩꯇꯦ ꯑꯉꯥꯡꯁꯤꯡꯁꯤꯕꯨ ꯃꯄꯨꯛ ꯊꯟꯅ ꯄꯤꯖꯕ ꯉꯝꯗ꯭ꯔꯦ ꯌꯨꯝꯁꯤꯗ ꯀꯣꯜꯂꯤꯛ ꯐꯤꯔꯣꯟꯕꯨ ꯑꯝꯇ ꯂꯩꯇ꯭ꯔꯕꯅꯦ ꯑꯩ ꯀꯩꯝꯇ ꯆꯟꯒꯦ ꯁꯦꯟꯗꯣ ꯁꯠꯄꯤꯔꯣ ꯀꯗꯥꯏꯗꯒꯤ ꯁꯦꯟꯅꯣ ꯁꯦꯟꯕꯨ ꯋꯥꯂꯨꯗ꯭ꯔꯤꯌꯦ ꯑꯗꯨ ꯑꯣꯏꯔꯗꯤ ꯀꯩꯅꯣ ꯃꯥ ꯇꯧꯔꯤꯁꯤꯕꯣ ꯍꯥꯏ ꯑꯁ ꯀꯩꯅꯣ ꯅꯪ ꯇꯧꯔꯤꯗꯨꯕꯣ ꯍꯥꯏ ꯃꯁꯤ ꯑꯉꯥꯡꯁꯤ ꯀꯩꯅꯣ ꯅꯪ ꯇꯧꯔꯤꯗꯨꯕꯣ ꯅꯪꯅ ꯋꯥꯈꯜ ꯑꯗꯨꯛ ꯌꯥꯝ ꯈꯟꯊꯗ꯭ꯔꯤꯁꯦ ꯀꯩꯒꯤꯅꯣ ꯍꯥꯏꯕ ꯅꯆꯥꯁꯤꯡꯁꯤꯒꯤ ꯀꯟꯇ ꯈꯟꯗ꯭ꯔꯤꯁꯦ ꯀꯩꯒꯤꯅꯣꯕ ꯅꯪꯕꯣ ꯍꯥ ꯁꯦꯜ ꯄꯤꯔꯣ ꯍꯥꯏꯕꯅꯦ ꯌꯥꯗꯅꯨꯅꯦ ꯃꯁꯦ ꯆꯦꯡ ꯋꯥꯂꯨꯅꯕ ꯁꯦꯅꯦ ꯅꯆꯥꯁꯤꯡꯁꯦ ꯆꯔꯥ ꯍꯦꯜꯂꯒ ꯄꯦꯜꯂꯨꯀꯣꯗ ꯃꯥꯅ ꯍꯟꯗꯛ ꯇꯧꯔꯛꯏꯁꯤꯕꯨ ꯀꯩꯅꯣꯅꯦ ꯑꯩꯕꯣ ꯏꯃꯥ ꯅꯪ ꯀꯞꯀꯅꯣ ꯑꯩ ꯆꯥꯛ ꯂꯥꯝꯗꯤꯌꯦ ꯃꯥꯡꯉꯤꯗꯀꯣ Kailangan haway mo no. Hawalo. Ay, tataliw mo ka po eh. Iba na sa hindi ka ay kamay liw doy no. Mama, hawalo. hawalo. Abi pa na sa hindi ka na doon sila ramage. Hawalo sa piyaro eh. Hawalo. Hawalo ba? Bakit mo? Iba na sa hindi. Nagsidrama na yung bakit mo. Wala hawalo sa piyaro eh. ꯂꯝꯗꯝ ꯑꯁꯤꯗꯒꯤ ꯃꯌꯥꯏ ꯀꯥꯕ ꯗ꯭ꯔꯛ ꯃꯔꯨ ꯐꯪꯅ ꯃꯨꯊꯠꯇꯨꯅ ꯈꯨꯟꯅꯥꯏꯁꯤ ꯀꯟꯗꯕ ꯌꯥꯗꯕꯅꯤ ꯈꯨꯟꯅꯥꯏꯁꯤ ꯀꯟꯕꯗ ꯂꯩꯉꯥꯛꯅ ꯊꯧꯅꯥ ꯐꯍꯟꯅ ꯊꯃꯣꯏ ꯁꯦꯡꯅ ꯊꯣꯛꯄꯤꯔꯛꯄ ꯅꯈꯣꯏ ꯈꯨꯗꯤꯡꯃꯛꯅ ꯃꯥꯡ ꯊꯥꯅ ꯊꯣꯛꯂꯛꯇꯨꯅ ꯂꯝꯗꯝ ꯑꯁꯦ ꯐ꯭ꯔꯤ ꯗ꯭ꯔꯛ ꯁ꯭ꯇꯦꯠ ꯑꯃ ꯑꯣꯏꯍꯟꯅꯕ ꯏꯃꯥ ꯃꯅꯤꯄꯨꯔꯅ ꯅꯣꯏꯕꯨ ꯈꯧꯔꯥꯡꯅ ꯉꯥꯏꯔꯤꯕꯅꯤ ꯐ꯭ꯔꯤ ꯗ꯭ꯔꯛ ꯁ꯭ꯇꯦꯠ